ꯁꯣꯝꯗꯁꯨ ꯁ꯭ꯀꯨꯜ ꯁꯨꯇꯤ ꯊꯥꯔꯛꯄꯒꯤ ꯁꯥꯇ꯭ꯔꯁꯤꯡꯗꯣ ꯉꯁꯥꯏ ꯀ꯭ꯂꯥꯁꯇꯨꯗ ꯁꯅꯤꯅ ꯇꯧꯈꯤꯕ ꯍꯥꯏꯈꯤꯕꯁꯤꯡꯗꯣ ꯃꯌꯥꯝ ꯆꯤꯕꯣꯟ ꯆꯤꯕꯣꯟ ꯉꯥꯡꯅꯔꯛꯂꯤ꯫ ꯖꯣꯅꯤꯅ, "ꯕꯣꯁ, ꯅ꯭ꯌꯨꯇꯟꯁꯤ ꯌꯦꯡꯉꯨ꯫" ꯍꯦꯟꯔꯤ ꯂꯩꯊꯣꯛꯑ ꯌꯦꯡꯂꯛꯏ꯫ ꯄꯤꯛꯇ꯭ꯔꯨꯕꯨ ꯊꯠꯂꯒ ꯇꯧꯔꯤꯗꯣ ꯎꯔꯛꯂꯦ꯫ "ꯐꯣꯟ ꯅꯝꯕꯔ ꯄꯤꯔꯛꯑꯣ꯫" "ꯀꯥꯏꯗꯩ ꯐꯣꯟ ꯅꯝꯕꯔꯅꯣ? ꯑꯩ ꯐꯣꯟ ꯄꯥꯏꯕ ꯃꯤꯔꯣ? ꯑꯉꯥꯡꯅꯤ ꯑꯉꯥꯡ꯫ ꯑꯗꯨꯒꯤꯅꯦ ꯗꯗꯥꯗꯤ ꯇꯧꯔꯤꯗꯣ꯫" "ꯁꯤꯌꯥ, ꯍꯧꯖꯤꯛ ꯃꯇꯝꯁꯤꯗꯕꯨ ꯄꯣꯛꯅꯨꯡꯗꯩ ꯐꯣꯟ ꯄꯥꯏꯔꯒ ꯊꯣꯛꯅꯔꯀꯥꯟꯁꯤꯗ?" "ꯑꯩꯈꯣꯏ ꯗꯗꯥꯗꯩꯅꯦ ꯉꯔꯥꯡ ꯇꯧꯔꯛꯏꯗꯣ꯫" ꯁꯅꯤ ꯄꯤꯁꯨꯝ ꯁꯨꯛꯆꯤꯜꯂꯒ, "ꯉꯔꯥꯡ ꯀꯔꯝ ꯀꯥꯟꯗ?" ꯄꯤꯛꯇ꯭ꯔꯨ ꯂꯩꯊꯣꯛꯑꯒ, "ꯌꯥꯝꯕꯨꯡꯅ ꯉꯁꯤ ꯅꯀꯣꯛ ꯆꯥꯛꯑꯦ, ꯋꯥꯔꯤ ꯁꯥꯕ ꯌꯥꯔꯣꯏ, ꯆꯠꯂꯣ꯫" ꯁꯅꯤ ꯄꯤꯛꯇ꯭ꯔꯨꯒꯤ ꯁꯥꯏꯀꯜꯗꯣ ꯇꯥ ꯐꯥꯔꯒ, "ꯑꯩꯅ ꯍꯥꯏꯁꯦ ꯅꯪꯉꯣꯟꯗꯅꯦ, ꯀꯥꯏꯗ ꯋꯥꯔꯤ ꯁꯥꯏ ꯍꯥꯏꯅꯣ?" "ꯑꯉꯥꯎꯕꯧ, ꯉꯔꯥꯡ ꯅꯪꯒꯤ ꯅꯝꯕꯔ ꯄꯤꯔꯝꯃꯤꯗꯨꯗꯤ꯫ ꯑꯩꯅ ꯀꯣꯜ ꯇꯧꯔꯒ ꯀꯅꯥꯅꯣ ꯍꯥꯏꯔꯒ ꯊꯝꯈ꯭ꯔꯦ꯫ ꯇꯥꯅꯤꯡꯗꯦ, ꯆꯠꯂꯣ, ꯑꯩ ꯆꯠꯂꯒꯦ꯫" "ꯑꯉꯥꯡꯅ ꯐꯨꯒꯠꯂꯛꯀꯅꯤ, ꯋꯥꯔꯤ ꯁꯥꯕ ꯂꯣꯏꯗ꯭ꯔꯤ꯫ ꯑꯦ, ꯀꯩꯅꯣ ꯅꯪꯒꯤ ꯁꯥꯏꯁꯤꯅ?" ꯁꯤ ꯍꯥꯏꯔꯒ ꯁꯝꯐꯥꯕꯤꯅ ꯃꯔꯣꯜ ꯃꯔꯣꯜ ꯅꯞꯄꯒ ꯃꯤ ꯈꯪꯗꯅꯕ ꯇꯧꯖꯔꯤꯕꯗꯣ ꯁꯝꯐꯥꯕꯤꯁꯤꯡꯗꯣ ꯁꯠ ꯁꯠ ꯁꯠꯇꯣꯛꯈꯤ꯫ ꯁꯥꯏꯀꯜ ꯄꯥꯏꯕꯅ ꯄꯤꯛꯇ꯭ꯔꯨ ꯐꯥꯕ ꯅꯪꯍꯧꯗ꯭ꯔꯦ꯫ ꯁꯝꯐꯥꯕꯤꯅ ꯐꯥꯖꯤꯜꯂꯨꯕꯗꯩ ꯍꯦꯟꯅ ꯐꯜꯂꯒ ꯄꯥꯏꯔꯤꯗꯨ ꯎꯕꯗ, "ꯌꯦꯟ ꯃꯇꯨꯔꯣ ꯀꯩꯅꯣ? ꯁꯤ ꯌꯦꯡꯉꯨꯅꯦ꯫" ꯁꯤ ꯍꯥꯏꯔꯒ ꯃꯌꯥꯝꯗꯨꯗ ꯌꯦꯡꯍꯜꯂꯒ ꯈꯨꯕꯥꯛ ꯈꯨꯔ ꯅꯣꯛꯂꯛꯂꯤ꯫ ꯄꯤꯛꯇ꯭ꯔꯨ ꯄꯦꯔꯤ ꯄꯦꯔꯤ ꯇꯧꯔꯒ ꯑꯀꯣꯏꯕꯗꯣ ꯁꯨꯝ ꯁꯨꯝ ꯌꯦꯡꯂꯛꯏ꯫ ꯁꯅꯤꯅ ꯁꯥꯏꯗꯣ ꯃꯈꯨꯠꯅ ꯄꯥꯏꯔꯒ, "ꯑꯩ ꯁꯠꯄꯤꯌꯨꯔꯥ?" ꯈꯪꯍꯧꯗꯦ, ꯄꯤꯛꯇ꯭ꯔꯨꯅ ꯁꯥꯏꯀꯜꯗꯨꯅ ꯁꯅꯤꯅ ꯂꯦꯞꯄꯤꯕ ꯑꯗꯣꯝꯗ ꯏꯜꯂꯒ ꯃꯁꯥꯅ ꯇꯞꯅ ꯇꯞꯅ ꯐꯝꯊꯔꯒ ꯂꯩꯃꯥꯏꯗ ꯍꯥꯏꯊꯔꯛꯂꯦ꯫ ꯁꯅꯤꯁꯨ ꯁꯥꯏꯀꯜꯗꯨꯅ ꯅꯜꯂꯤ, ꯑꯗꯨꯕꯨ ꯆꯩꯅꯥꯒ ꯈꯪꯗ꯭ꯔꯦ꯫ ꯃꯃꯤꯠ ꯃꯅꯥ ꯂꯪꯊꯣꯛꯑꯒ, "ꯄꯤꯛꯇ꯭ꯔꯨ! ꯄꯤꯛꯇ꯭ꯔꯨ! ꯀꯩꯗꯧꯔꯒꯦ ꯅꯪ?" ꯍꯦꯟꯔꯤ ꯃꯆꯤꯟ ꯆꯤꯡꯂꯒ ꯅꯣꯛꯇꯨꯅ ꯏꯁꯩ ꯉꯛꯂꯛꯏ꯫ "ꯑꯄꯤꯛꯄ ꯑꯉꯥꯡ ꯄꯪꯉꯤ ꯍꯥꯏꯅ ꯂꯛꯅꯖꯔꯨꯅꯨ꯫ ꯆꯣꯞ, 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 ꯆꯣꯞꯆꯅ ꯇꯣꯛꯁꯅꯤ꯫" ꯖꯦꯝꯁꯇꯤ ꯄꯥꯈꯠꯅ, "ꯀꯩꯅꯣ ꯅꯪꯅ ꯍꯔꯥꯎꯔꯤꯁꯤꯅ? ꯑꯉꯥꯡꯁꯤꯅ ꯇꯥꯔ ꯂꯩꯔꯤꯁꯦ, ꯃꯁꯤ ꯅ꯭ꯌꯨꯇꯟꯁꯦ ꯐꯨꯔꯁꯤꯔꯥ?" ꯍꯦꯟꯔꯤꯅ ꯐꯥꯔꯒ, "ꯁꯨꯝ ꯌꯦꯡꯕꯗ ꯀꯜꯂꯣ, ꯇꯨꯃꯤꯟꯅ꯫" ꯄꯤꯛꯇ꯭ꯔꯨꯁꯨ ꯃꯃꯥꯟꯅꯕꯤꯁꯤꯡꯅ ꯆꯤꯡꯈꯠꯄꯤꯔꯒ ꯇꯧꯔꯛꯂꯤ꯫ ꯇꯥꯂꯛꯇꯨꯗ ꯑꯣꯖꯥ ꯊꯣꯛꯂꯛꯂꯒ ꯁꯅꯤꯕꯨ ꯉꯥꯡꯂꯒ ꯃꯅꯨꯡꯗ ꯄꯨꯁꯤꯟꯈꯤ꯫ ꯍꯦꯛ ꯆꯪꯈ꯭ꯔꯦ ꯈꯪꯕꯒ ꯄꯤꯛꯇ꯭ꯔꯨ ꯐꯨꯛ ꯍꯧꯒꯠꯂꯛꯏ꯫ ꯖꯣꯅꯤ ꯃꯃꯤꯠ ꯂꯥꯎꯊꯣꯛꯑꯒ, "ꯃꯁꯤ ꯑꯉꯥꯡꯁꯤꯗꯤ ꯀꯗꯔꯁꯤ ꯌꯦꯡꯉꯨꯅꯦ꯫" ꯍꯦꯟꯔꯤꯅ, "ꯑꯩꯅ ꯍꯥꯏꯗ꯭ꯔꯣ?" ꯅꯥꯀꯟꯗꯩ ꯖꯦꯝꯁꯅ, "ꯅꯤꯄꯥ꯫" ꯍꯦꯔꯣꯅꯤ ꯂꯩꯊꯣꯔꯛꯄꯗ ꯊꯦꯝꯕꯤ ꯇꯨꯃꯤꯟ ꯂꯦꯞꯂꯝꯃꯤ꯫ ꯋꯥꯔꯤ ꯈꯔ ꯁꯥꯅꯤꯡꯕꯩ ꯃꯑꯣꯡ ꯇꯧꯔꯒ, "ꯂꯧꯕ ꯂꯥꯛꯇ꯭ꯔꯤꯕꯣ ꯅꯪ?" "ꯂꯥꯛꯇ꯭ꯔꯤꯌꯦ꯫ ꯑꯗꯣ ꯅꯪ ꯄꯤꯛꯇ꯭ꯔꯨꯒ ꯄꯥꯎ ꯐꯥꯎꯅꯕ꯭ꯔꯣ?" ꯍꯦꯟꯔꯤ ꯅꯣꯛꯂꯒ, "ꯐꯥꯎꯅꯗꯦꯗ꯫ ꯍꯧꯖꯤꯛꯀꯥꯟ ꯑꯩꯅ ꯐꯥꯎꯅꯔꯤꯕ ꯍꯥꯏꯕꯨ ꯅꯪ ꯃꯉꯥꯏꯔꯦ꯫ ꯑꯗꯣ ꯅꯪ ꯑꯩꯈꯣꯏ ꯕꯕꯥꯅ ꯋꯥꯔꯤ ꯈꯔ ꯁꯥꯅꯤꯡꯉꯦꯅ ꯍꯥꯏꯕꯅꯤ꯫" ꯍꯦꯟꯔꯤ ꯃꯃꯤꯠ ꯂꯥꯎꯊꯣꯛꯑꯒ, "ꯍꯥ, ꯀꯣꯟꯅ ꯁꯥꯁꯦ ꯍꯥꯏꯌꯣ꯫" ꯁꯤ ꯍꯥꯏꯔꯒ ꯄ꯭ꯔꯕꯞ ꯆꯠꯈꯤ꯫ ꯑꯗꯨ ꯎꯕꯗ ꯊꯦꯝꯕꯤ ꯇꯤꯡꯉꯛ ꯇꯤꯡꯉꯛ ꯌꯦꯡꯂ ꯂꯩꯍꯧꯔꯤ꯫ ꯃꯌꯥꯝꯗꯣ ꯃꯔꯤ ꯃꯔꯤ ꯃꯥꯒꯤ ꯃꯥꯒꯤ ꯃꯌꯨꯝꯗ ꯑꯗꯨꯃꯛ ꯍꯟꯅꯈꯤꯔꯝꯃꯤ꯫ ꯑꯗꯨꯕꯨ ꯁꯅꯤꯅ ꯊꯣꯔꯛꯄꯗꯗꯤ ꯄꯤꯛꯇ꯭ꯔꯨ ꯂꯩꯔꯝꯗ꯭ꯔꯦ꯫ ꯁꯤꯗ ꯅꯠꯇꯅ ꯄꯤꯛꯇ꯭ꯔꯨꯅ ꯁꯥꯟꯅꯔꯝꯂꯦ ꯍꯥꯏꯕꯁꯦ ꯈꯜꯂꯨꯕꯗ ꯃꯁꯥꯗꯣ ꯁꯥꯎꯅꯤꯡꯕꯅ ꯂꯣꯏꯈ꯭ꯔꯦ꯫ "ꯈꯪꯅꯤꯗꯅ ꯅꯪ, ꯑꯩꯅ ꯐꯒꯦꯅ ꯈꯟꯕꯁꯦ ꯐꯠꯇꯕꯁꯤꯗ ꯁꯨꯝ ꯁꯨꯝ ꯍꯟꯖꯤꯟꯍꯟꯗꯧꯔꯦꯕ ꯅꯪꯅ꯫" ꯁꯣꯝꯗꯅ ꯅ꯭ꯌꯨꯇꯟ ꯁꯅꯤꯒꯤ ꯌꯨꯝꯗ ꯆꯪꯉꯛꯂꯤ꯫ ꯃꯥ ꯎꯕꯗ ꯂꯩꯔꯤꯕ ꯁꯦꯀ꯭ꯌꯨꯔꯤꯇꯤꯁꯤꯡꯗꯨꯅ ꯀꯤꯔꯨꯞ ꯀꯤꯔꯨꯞ ꯌꯦꯡꯅꯔꯛꯂꯤ꯫ ꯑꯗꯨꯕꯨ ꯃꯥ ꯀꯅꯥꯅꯣ ꯍꯥꯏꯕ ꯈꯪꯕ ꯅꯠꯇꯦ꯫ ꯑꯗꯨꯕꯨ ꯃꯈꯣꯏꯒꯤ ꯋꯥꯈꯜꯗꯗꯤ ꯆꯤꯡꯅꯕꯗꯤ ꯑꯁꯨꯃꯛ ꯐꯥꯎꯅꯔꯤ꯫ ꯅ꯭ꯌꯨꯇꯟ ꯁꯅꯤꯒꯤ ꯔꯨꯝꯗꯒꯤ ꯒꯥꯔꯤ ꯁꯣ ꯂꯧꯊꯣꯛꯑꯒ ꯊꯣꯔꯛꯄꯗ ꯑꯆꯧꯒ ꯃꯥꯌꯣꯛꯅꯩ꯫ ꯃꯁꯥꯗꯨ ꯁ꯭ꯋꯥꯏ ꯂꯥꯎꯏ, ꯃꯃꯥꯏꯗꯨ ꯂꯩꯊꯣꯛꯀꯦ ꯇꯧꯕꯒ ꯑꯆꯧꯅ ꯃꯆꯥ ꯑꯣꯏꯔꯨꯕꯩꯅꯤ ꯈꯟꯗꯨꯅ꯫ "ꯑꯃꯗꯣ ꯁ꯭ꯀꯨꯜꯗ ꯄ꯭ꯔꯣꯕ꯭ꯂꯦꯝ ꯈꯔ ꯊꯣꯛꯑꯦ ꯍꯥꯏꯔꯤꯅꯦ꯫ ꯃꯄꯥꯒ ꯃꯃꯥꯒꯁꯨ ꯈꯔ ꯉꯥꯡꯗꯔ ꯃꯥꯜꯂꯦ ꯇꯧꯔꯤꯁꯦ꯫ ꯑꯉꯥꯡꯗꯨ ꯁꯣꯏꯗꯅ ꯐꯤꯕꯝ ꯁꯣꯛꯂꯅꯤ꯫ ꯌꯨꯝꯗꯨꯗ ꯉꯥꯏꯍꯥꯛꯇ ꯐꯥꯎ ꯂꯩꯅꯤꯡꯗꯕꯩ ꯃꯑꯣꯡꯗ ꯅꯩꯔꯤꯕ ꯉꯥꯡꯉꯤꯕꯁꯤꯡꯗꯨꯅ ꯅꯣꯡꯃꯗꯤ ꯁꯣꯏꯗꯅ ꯐꯠꯇ ꯅꯨꯡꯗ ꯊꯣꯛꯑꯀꯥꯟꯗꯅꯦ ꯃꯈꯣꯏꯅ ꯅꯤꯡꯉꯝꯗꯅ ꯂꯩꯍꯧꯗꯣꯔꯤꯕ꯫" ꯅ꯭ꯌꯨꯇꯟꯁꯨ ꯂꯥꯛꯏꯕꯁꯤ ꯃꯥ ꯃꯁꯥꯅꯤ ꯍꯥꯏꯕ ꯍꯥꯏꯗꯣꯛꯇꯦ꯫ ꯇꯨꯃꯤꯟꯅ ꯉꯥꯛꯇꯤ ꯇꯥꯔꯒ ꯋꯥꯈꯜ ꯈꯜꯂꯛꯏ꯫ ꯁꯅꯤꯅ ꯍꯦꯛ ꯁ꯭ꯀꯨꯜ ꯆꯠꯈ꯭ꯔꯕꯗꯤ ꯄ꯭ꯔꯣꯕ꯭ꯂꯦꯝꯁꯦ ꯑꯃ ꯅꯠꯇ꯭ꯔꯒ ꯑꯃ ꯊꯣꯛꯏ ꯍꯥꯏꯕꯁꯦ꯫ ꯑꯃꯨꯛꯁꯨ ꯍꯪꯉꯛꯂꯤ, "ꯃꯣꯏ ꯀꯩꯗꯧꯔꯦ ꯍꯥꯏꯕꯅꯣ ꯁ꯭ꯀꯨꯜꯗ?" "ꯈꯪꯗꯦꯅꯦ, ꯑꯉꯥꯡ ꯅꯨꯄꯤ ꯃꯆꯥ ꯑꯃꯒꯤꯅꯤ ꯍꯥꯏꯕ꯭ꯔꯥ? ꯃꯌꯦꯛ ꯁꯦꯡꯅꯗꯤ ꯍꯥꯏꯔꯛꯇꯦ꯫ ꯃꯥꯒꯤ ꯕꯕꯥꯅ ꯀꯣꯜ ꯇꯧꯔꯛꯑꯝꯕꯅꯦ ꯑꯩꯉꯣꯟꯗ꯫" ꯅ꯭ꯌꯨꯇꯟ ꯃꯁꯥꯗꯣ ꯆꯤꯡꯅꯕ ꯄꯥꯈꯠꯄ ꯍꯦꯜꯂꯛꯂꯦ꯫ ꯄꯤꯛꯇ꯭ꯔꯨꯗ ꯀꯔꯤ ꯇꯧꯔꯝꯒꯅꯤ ꯍꯥꯏꯕꯁꯤꯗ꯫ ꯂꯩꯔꯤꯕ ꯃꯌꯥꯝꯗꯨꯅꯗꯤ ꯃꯥꯅ ꯇꯧꯕꯅꯤ ꯍꯥꯏꯅ ꯑꯗꯨꯃꯛ ꯈꯟꯗꯧꯔꯤꯕꯅꯤ꯫ ꯃꯁꯤꯅ ꯌꯦꯛꯅꯕ ꯃꯁꯤꯡ ꯌꯥꯝꯕ ꯅꯣꯡꯃ ꯅꯣꯡꯃꯒꯤ ꯍꯦꯜꯂꯛꯂꯤ꯫ ꯑꯆꯧ ꯃꯈꯥ ꯇꯥꯅ, "ꯉꯥꯏꯈꯣ, ꯅꯪꯅ ꯍꯥꯏꯕ ꯅꯨꯄꯤ ꯃꯆꯥꯗꯣ ꯀꯩ ꯂꯝꯗꯒꯤꯅꯣ?" ꯋꯥꯍꯩꯗꯨ ꯇꯥꯕꯗ ꯅ꯭ꯌꯨꯇꯟ ꯉꯛꯅ ꯃꯃꯤꯠ ꯂꯥꯎꯊꯣꯛꯑꯒ, "ꯀꯩ ꯅꯨꯄꯤ?" "ꯅꯪꯅ ꯍꯦꯛ ꯍꯦꯛ ꯍꯥꯏꯕ ꯑꯉꯥꯡ ꯅꯨꯄꯤ ꯃꯆꯥꯗꯨꯅꯤꯅꯦ, ꯀꯅꯥꯝꯇ ꯂꯩꯇ꯭ꯔꯦ ꯍꯥꯏꯔꯤꯗꯨꯕꯨ ꯀꯅꯥ ꯀꯅꯥꯅꯣ ꯂꯩꯔꯤꯁꯦ?" ꯅ꯭ꯌꯨꯇꯟ ꯒ꯭ꯌꯥꯟ ꯇꯥꯔꯛꯂꯦ, ꯁꯅꯤꯅ ꯄꯤꯛꯇ꯭ꯔꯨꯒꯤ ꯃꯔꯝꯗ ꯁꯣꯏꯗꯅ ꯍꯥꯏꯔꯝꯒꯅꯤ ꯍꯥꯏꯕ꯫ ꯃꯥꯁꯨ ꯈꯪꯅ ꯈꯨꯝꯂꯛꯏ, "ꯑꯩ ꯈꯪꯗꯦꯗ꯫ ꯁꯛꯈꯪ ꯃꯥꯏꯈꯪꯅꯔꯁꯤꯔ ꯈꯜꯂꯤꯕꯅꯤꯅꯦ꯫ ꯑꯉꯥꯡꯕꯨꯗꯤ ꯌꯥꯝꯅ ꯑꯣꯏꯔꯤ, ꯑꯗꯨꯕꯨ ꯃꯥꯒꯤ ꯇꯧꯕ ꯌꯥꯕ ꯈꯔꯗꯤ ꯑꯩꯈꯣꯏꯅ ꯇꯧꯕꯤꯕ ꯌꯥꯏꯗꯅ꯫" ꯅ꯭ꯌꯨꯇꯟꯁꯨ ꯇꯟꯖꯥ ꯆꯥꯔꯤꯉꯩ ꯍꯥꯏꯔꯒꯦ ꯃꯇꯥꯒꯨꯝ, "ꯀꯥꯏꯗꯩꯅꯣꯗ, ꯑꯩꯈꯣꯏ ꯑꯃ ꯆꯝꯐꯨꯠꯇꯨꯒ ꯃꯔꯤ ꯂꯩꯅꯕ꯭ꯔꯥ ꯀꯩꯅꯣꯝ ꯇꯧꯔꯤ꯫ ꯑꯩꯁꯨ ꯑꯗ ꯈꯨꯠ ꯊꯤꯡꯖꯤꯟꯒꯦ ꯈꯟꯗ꯭ꯔꯦꯗ, ꯃꯥꯒ ꯐꯖꯅ ꯂꯣꯏꯅꯖꯔꯁꯅꯨꯗ꯫" ꯑꯁꯣꯛ ꯅꯣꯛꯂꯒ, "ꯏꯆꯥꯒꯤ ꯋꯥꯍꯩꯁꯤꯗꯤ ꯏꯄꯥꯁꯨ ꯑꯉꯛꯄ ꯍꯥꯏꯕꯗꯨ ꯑꯣꯏꯔꯦ ꯉꯁꯤ ꯐꯥꯎꯗ ꯅꯪꯅ꯫" ꯅ꯭ꯌꯨꯇꯟꯅ ꯊꯠꯂꯒ ꯚꯥꯞ ꯑꯣꯏꯗꯅ, "ꯅꯠꯇꯦ, ꯑꯉꯥꯡꯗꯨꯅꯗꯤ ꯑꯩꯕꯨ ꯅꯨꯡꯁꯤꯈ꯭ꯔꯦ꯫" ꯑꯁꯧ ꯄꯤꯁꯨꯝ ꯁꯨꯛꯆꯤꯜꯂꯒ, "ꯀꯔꯤ ꯍꯥꯏꯕ?" ꯅ꯭ꯌꯨꯇꯟ ꯃꯃꯥꯏꯗꯨ ꯐꯠ ꯂꯩꯊꯣꯛꯏ꯫ ꯃꯥꯒꯤ ꯑꯁꯣꯏꯕꯗꯨ ꯒ꯭ꯌꯥꯟ ꯂꯥꯛꯇꯨꯅ ꯇꯨꯃꯤꯟꯅ ꯋꯥꯗꯤ ꯇꯥꯔꯝꯗꯅ ꯄ꯭ꯔꯞ ꯄ꯭ꯔꯞ ꯊꯣꯔꯛꯏ꯫ ꯑꯗꯨꯒ ꯒꯥꯔꯤ ꯊꯧꯗꯣꯛꯂꯒ ꯊꯣꯔꯛꯂꯦ꯫ ꯁꯣꯝꯗꯅ ꯍꯦꯟꯔꯤꯒ ꯄꯤꯛꯇ꯭ꯔꯨꯒ ꯑꯅꯤꯗꯣ ꯌꯨꯝ ꯌꯧꯔꯛꯂꯦ꯫ ꯃꯕꯨꯡ ꯃꯆꯜ ꯑꯅꯤꯗꯣ ꯅꯣꯛꯂꯒ ꯋꯥꯔꯤ ꯁꯥꯟꯅꯩ꯫ "ꯑꯩꯗꯤ ꯑꯗꯨꯝ ꯈꯪꯉꯕꯅꯦ ꯅꯪ ꯀꯗꯔꯗꯣ꯫ ꯇꯧꯗ ꯌꯥꯔꯤꯕꯣ? ꯃꯥꯅ ꯑꯩꯉꯣꯟꯗ ꯇꯧꯔꯤꯗꯨꯗꯤ ꯈꯔ ꯅꯨꯡꯁꯤꯒꯦ ꯇꯧꯔꯝꯕꯅꯦ ꯍꯦꯛꯇ꯫" "ꯀꯩꯕ?" "ꯑꯩꯅ ꯍꯥꯏꯗꯤ ꯃꯀꯣꯛ ꯆꯥꯛꯄ ꯈꯔ ꯐꯕꯒꯨꯝ ꯇꯧꯔꯝꯕꯅꯦꯕ, ꯑꯗꯨꯒ ꯍꯦꯛꯇ ꯆꯥꯛꯂꯛꯑꯦ꯫ ꯄꯥꯝꯃꯨꯕꯅ ꯂꯣꯏꯔꯦ ꯑꯩꯗꯤ, ꯃꯁꯛ ꯏꯐ ꯐꯖꯈꯩ꯫" "ꯆꯩꯁꯤꯅ ꯀꯅꯥ ꯆꯥꯕꯤꯗꯣꯏꯕ?" "ꯑꯣ, ꯆꯥꯖꯅꯤꯡꯗꯤꯌꯦ, ꯌꯦꯟ ꯊꯣꯡꯕ ꯆꯥꯅꯤꯡꯉꯦ꯫" ꯁꯤ ꯍꯥꯏꯔꯒ ꯄ꯭ꯔꯞ ꯄ꯭ꯔꯞ ꯏꯃꯨꯡꯗ ꯆꯪꯈ꯭ꯔꯦ꯫ ꯍꯦꯟꯔꯤꯁꯨ ꯉꯥꯡ ꯉꯥꯡꯗꯅ ꯐꯝꯍꯧꯔꯤ꯫ ꯇꯥꯂꯛꯇꯨꯗ ꯂꯩꯅꯥꯒꯤ ꯃꯃꯥꯁꯨ ꯋꯥꯈꯜ ꯌꯥꯝ ꯅꯨꯡꯉꯥꯏꯇꯕꯩ ꯁꯛꯐꯝꯗ ꯆꯪꯂꯛꯏ꯫ ꯃꯗꯨ ꯎꯕꯗ ꯍꯦꯟꯔꯤ ꯃꯁꯥꯗꯨ ꯏꯍꯩ ꯍꯩꯅꯗ꯭ꯔꯦ, ꯄꯤꯛꯇ꯭ꯔꯨꯗ ꯉꯥꯡꯂꯛꯏ ꯍꯥꯏꯔꯛꯏ ꯍꯥꯏꯕ ꯋꯥꯍꯩꯁꯤꯡꯗꯨ ꯇꯥꯔꯨꯕꯗ꯫ "ꯏꯗꯣꯝꯆꯥ, ꯀꯩ ꯂꯩꯔꯒꯦ? ꯀꯥꯔꯛꯑꯣ, ꯁꯤꯗ ꯐꯝꯕꯤꯌꯣ꯫" ꯂꯩꯅꯥꯒꯤ ꯃꯃꯥꯅ ꯇꯞꯅ, "ꯏꯆꯥ ꯄꯤꯛꯇ꯭ꯔꯨꯗꯣ ꯍꯟꯗꯛꯇꯤ ꯑꯩꯈꯣꯏꯗ ꯂꯥꯛꯈꯤꯗ꯭ꯔꯦ꯫ ꯀꯩꯗꯧꯔꯒꯦ ꯃꯥꯕꯣ?" "ꯀꯩꯁꯨ ꯇꯧꯗꯦꯗ, ꯑꯦꯛꯖꯥꯝ ꯃꯌꯥꯒꯤ ꯐꯔꯛ ꯇꯥꯕ ꯑꯣꯏꯔꯝꯒꯅꯤꯌꯦ꯫ ꯄꯤꯛꯇ꯭ꯔꯨ, ꯇꯥꯔꯕꯣ? ꯂꯩꯅꯥꯈꯣꯏꯒꯤ ꯃꯃꯥ ꯂꯥꯛꯏꯌꯦ꯫" ꯄꯤꯛꯇ꯭ꯔꯨ ꯏꯃꯨꯡꯗꯩ ꯄ꯭ꯔꯞ ꯄ꯭ꯔꯞ ꯆꯦꯟꯊꯣꯔꯛꯏ꯫ "ꯂꯩꯅꯥ ꯂꯥꯛꯑꯦ ꯍꯥꯏꯔꯣ?" ꯍꯔꯥꯎ ꯍꯔꯥꯎ ꯊꯣꯔꯛꯄꯗ ꯂꯩꯅꯥ ꯂꯩꯔꯝꯗꯕ ꯎꯕꯗ, "ꯂꯩꯅꯥꯗꯤ ꯀꯗꯥꯏ? ꯃꯃꯥ, ꯂꯩꯅꯥ ꯂꯥꯛꯇ꯭ꯔꯣ?" ꯋꯥꯍꯩꯗꯨꯗ ꯂꯩꯅꯥꯒꯤ ꯃꯃꯥꯅ ꯌꯥꯝ ꯅꯨꯡꯉꯥꯏꯇꯅ ꯇꯞꯅ, "ꯏꯆꯥꯅ ꯍꯦꯛ ꯌꯨꯝꯗꯨꯗ ꯂꯥꯛꯄ ꯂꯦꯞꯈꯤꯕ ꯅꯨꯃꯤꯠꯇꯩꯅꯦ, ꯑꯩꯈꯣꯏꯒꯤ ꯂꯩꯅꯥꯗꯣ ꯆꯥꯎ ꯊꯛꯑꯣ ꯍꯥꯏꯕ ꯌꯥꯗꯅ ꯂꯩꯔꯛꯄꯅꯦ꯫ ꯉꯔꯥꯡꯁꯨ ꯅꯣꯏꯗ ꯆꯠꯅꯤꯅ ꯆꯠꯈ꯭ꯔꯒꯅꯦ, ꯀꯩꯗꯧꯔꯕꯅꯣ ꯈꯪꯗꯦ, ꯃꯊ꯭ꯋꯥꯏ ꯅꯨꯡꯉꯥꯏꯇꯅ ꯍꯜꯂꯛꯑꯒ ꯆꯥꯛ ꯏꯁꯤꯡ ꯆꯥꯎ ꯊꯛꯑꯣ ꯍꯥꯏꯕꯁꯨ ꯌꯥꯗ ꯃꯄꯥꯜꯗ ꯊꯣꯛꯇꯅ ꯂꯩꯔꯤꯌꯦ꯫ ꯄꯤꯛꯇ꯭ꯔꯨ, ꯅꯪꯅ ꯈꯔ ꯊꯦꯝꯃꯒꯅꯦ, ꯆꯥꯛ ꯏꯁꯤꯡꯁꯦ ꯈꯔ ꯆꯥꯃꯤꯟꯅꯕ꯭ꯔꯥ ꯌꯥꯕ꯭ꯔꯥ ꯌꯦꯡꯉꯨ꯫" ꯋꯥꯍꯩꯗꯨꯗ ꯄꯤꯛꯇ꯭ꯔꯨ ꯌꯥꯝ ꯅꯨꯡꯉꯥꯏꯇ꯭ꯔꯦ, ꯃꯕꯨꯡꯗ ꯌꯦꯡꯂꯛꯏ꯫ ꯃꯤꯠꯌꯦꯡꯗꯨꯗ ꯍꯦꯟꯔꯤ ꯒ꯭ꯌꯥꯟ ꯇꯥꯗꯨꯅ ꯇꯞꯅ, "ꯉꯥꯛꯇꯪ ꯆꯠꯂꯨꯔꯣ꯫" ꯄꯤꯛꯇ꯭ꯔꯨ ꯃꯕꯨꯡꯒꯤ ꯄꯥꯎꯈꯨꯝꯗ ꯍꯦꯛ ꯐꯪꯕꯒ ꯌꯥꯝ ꯊꯨꯅ ꯄ꯭ꯔꯕꯞ ꯆꯦꯟꯊꯣꯛꯈꯤ꯫ ꯈꯪꯗꯦ ꯇꯧꯔꯤꯁꯦ, ꯅꯍꯥꯟ ꯃꯕꯣꯛꯅꯅꯦ ꯍꯥꯏꯔꯣꯏꯗꯕ ꯋꯥꯍꯩ ꯈꯔ ꯍꯥꯏꯈꯤꯕꯗꯨꯗ ꯄꯤꯛꯇ꯭ꯔꯨꯁꯦ ꯅꯨꯡꯉꯥꯏꯈꯤꯗ꯭ꯔꯕ ꯃꯥꯜꯂꯦ꯫ ꯍꯦꯟꯔꯤꯅ, "ꯀꯩꯁꯨ ꯈꯜꯂꯝꯃꯣꯏꯗ, ꯑꯩꯈꯣꯏꯗꯕꯨ ꯀꯅꯥꯅ ꯀꯔꯝꯕ ꯀꯔꯤ ꯋꯥꯍꯩ ꯍꯥꯏꯕ ꯍꯥꯏꯗꯕꯒꯤ ꯈꯦꯠꯅꯕ ꯑꯝꯇ ꯂꯩꯇꯦꯗ꯫ ꯄꯦꯟꯗꯕꯒꯤ ꯈꯣꯜꯂꯥꯎꯒꯤ ꯏꯇꯤꯛꯁꯨ ꯂꯩꯖꯗꯦꯗ꯫" ꯍꯥꯏꯔꯛꯂꯤꯕ ꯃꯔꯧ ꯂꯩꯕ ꯋꯥꯍꯩꯗꯨꯗ ꯂꯩꯅꯥꯒꯤ ꯃꯃꯥꯗꯣ ꯅꯨꯡꯉꯥꯏꯇꯅ ꯍꯦꯟꯔꯤꯗ ꯌꯦꯡꯉꯛꯂꯤ꯫ ꯁꯣꯝꯗ ꯄꯤꯛꯇ꯭ꯔꯨꯅ ꯊꯣꯔꯛꯄꯗ ꯊꯣꯡꯒꯥꯜꯗꯩ ꯈꯔ ꯍꯦꯟꯗꯣꯛꯂꯒ ꯈꯪꯍꯧꯗꯅ, "ꯆꯦꯜ!" ꯄꯤꯛꯇ꯭ꯔꯨ ꯈꯪꯕꯣꯏ ꯀꯩꯕꯣꯏ ꯂꯩꯊꯣꯔꯛꯏ꯫ ꯅ꯭ꯌꯨꯇꯟ ꯐꯝꯃꯒ ꯂꯩꯔꯝꯕꯗꯣ ꯎꯕꯗ ꯉꯛꯅ ꯌꯦꯡꯉꯛꯂꯤ꯫ ꯑꯃꯨꯛꯁꯨ ꯉꯔꯥꯡꯒꯤ ꯊꯧꯗꯣꯛꯁꯤꯡꯗꯣ ꯅꯤꯡꯁꯤꯡꯂꯒ ꯄꯤꯛꯇ꯭ꯔꯨ ꯁꯥꯎꯅꯤꯡꯅ ꯇꯨꯃꯤꯟ ꯆꯠꯂꯤ꯫ ꯅ꯭ꯌꯨꯇꯟ ꯍꯧꯒꯠꯂꯛꯂꯒ, "ꯄꯤꯛꯇ꯭ꯔꯨ, ꯅꯪ ꯌꯥꯝꯕꯨꯡꯅ ꯀꯧꯕꯁꯦ ꯇꯥꯔꯔꯣꯏꯗ꯭ꯔꯥ?" ꯋꯥꯍꯩꯗꯨꯗ ꯊꯥꯡꯂꯝꯕ ꯃꯈꯣꯡꯗꯣ ꯆꯞ ꯂꯦꯞꯂꯒ ꯄꯤꯛꯇ꯭ꯔꯨ ꯉꯛꯅ ꯅ꯭ꯌꯨꯇꯟꯗ ꯌꯦꯡꯂꯛꯏ, ꯅꯣꯛꯃꯤ ꯅꯣꯛꯃꯤ ꯇꯧꯔꯒ, "ꯑꯌꯥ, ꯌꯥꯝꯕꯨꯡ, ꯅꯪ ꯍꯧꯖꯤꯛ ꯀꯩꯁꯨ ꯇꯧꯗ꯭ꯔꯕꯣ?" ꯅ꯭ꯌꯨꯇꯟ ꯃꯣꯃꯣꯟ ꯅꯣꯛꯂꯒ, "ꯇꯧꯗ꯭ꯔꯦ꯫" ꯄꯤꯛꯇ꯭ꯔꯨ ꯁꯨꯛꯂꯒ, "ꯉꯁꯥꯏ ꯅꯪ ꯇꯧꯔꯤꯗꯣ ꯑꯩ ꯌꯥꯝ ꯁꯥꯎꯅꯤꯡꯉꯤꯀꯣ꯫" "ꯀꯩꯗꯧꯔꯛꯏꯅꯣ?" "ꯑꯦ, ꯅꯪꯅ ꯇꯧꯒꯦ ꯇꯧꯔꯒ ꯑꯩꯉꯣꯟꯗ ꯀꯩꯗꯧꯔꯛꯏꯅꯣꯕ?" "ꯅꯠꯇꯦ, ꯑꯩꯅ ꯍꯥꯏꯕꯗꯤ ꯃꯇꯨꯡꯗ ꯁꯤꯒꯨꯝꯕꯁꯦ ꯑꯩ ꯇꯧꯔꯔꯣꯏꯒꯦꯕ꯫ ꯑꯩꯁꯦ ꯏꯁꯥꯁꯨ ꯌꯥꯝ ꯅꯨꯡꯉꯥꯏꯇꯕ, ꯑꯗꯨꯒꯤ ꯒ꯭ꯌꯥꯟ ꯇꯥꯔꯨꯗ꯭ꯔꯦ꯫" "ꯑꯩꯁꯨ ꯈꯪꯉꯦ, ꯑꯗꯣ ꯌꯥꯝꯕꯨ, ꯅꯪ ꯗꯣꯛꯇꯔꯗ ꯑꯝꯇ ꯐꯖꯅ ꯌꯦꯡꯊꯣꯛꯑꯣ, ꯅꯠꯇ꯭ꯔꯗꯤ ꯑꯋꯣꯏ ꯇꯥꯅ ꯉꯥꯎꯈ꯭ꯔꯗꯤ꯫" ꯅ꯭ꯌꯨꯇꯟ ꯅꯣꯛꯂꯒ, "ꯐꯔꯗꯣꯏꯅꯤ, ꯁꯦ, ꯀꯩꯁꯨ ꯇꯧꯔꯣꯏ꯫ ꯉꯔꯥꯡꯒꯤ ꯀꯣꯜꯗꯣ ꯑꯩ ꯅꯪꯅꯦ ꯈꯪꯉꯨꯗ꯭ꯔꯦ, ꯅꯪ ꯁꯥꯎꯅꯤꯡꯕ꯭ꯔꯥ?" "ꯁꯥꯎꯅꯤꯡꯉꯦ, ꯁꯥꯎꯅꯤꯡꯗ꯭ꯔꯗꯤ꯫ ꯑꯦ, ꯂꯩꯅꯥꯈꯣꯏ ꯃꯃꯥ ꯂꯥꯛꯑꯦ, ꯑꯩ ꯆꯠꯂꯒꯦ꯫" ꯁꯤ ꯍꯥꯏꯔꯒ ꯄ꯭ꯔꯞ ꯄ꯭ꯔꯞ ꯆꯦꯟꯈꯤ꯫ ꯋꯥꯒ ꯍꯥꯏꯕ ꯅꯪꯗꯅ ꯅ꯭ꯌꯨꯇꯟ ꯅꯣꯛꯃꯤ ꯅꯣꯛꯃꯤ ꯇꯧꯔꯒ ꯌꯦꯡꯂꯒ ꯂꯩꯍꯧꯔꯦ꯫ ꯑꯄꯥꯝꯕ ꯅꯨꯡꯁꯤꯕ ꯀꯜꯂꯛꯄ ꯑꯃꯠꯇ ꯈꯪꯗꯅ ꯏꯆꯝ ꯆꯝꯅ ꯃꯔꯦꯛ ꯃꯍꯥꯎ ꯌꯥꯎꯗꯕ ꯄꯨꯟꯁꯤ ꯑꯃꯗ ꯂꯩꯔꯝꯕ ꯅ꯭ꯌꯨꯇꯟ ꯃꯥꯒꯤ ꯄꯨꯟꯁꯤꯗ ꯄꯤꯛꯇ꯭ꯔꯨ ꯂꯥꯛꯄꯗꯩ ꯑꯅꯧꯕ ꯃꯄꯣꯛ ꯑꯃꯒꯨꯝꯅ ꯅꯨꯡꯉꯥꯏꯕ, ꯍꯔꯥꯎꯕ ꯃꯤꯅꯣꯛ ꯀꯌꯥ ꯇꯝꯍꯜꯂꯔꯤ꯫ ꯄꯤꯛꯇ꯭ꯔꯨ ꯂꯩꯅꯥꯈꯣꯏ ꯍꯦꯛ ꯌꯧꯕꯒ ꯃꯕꯣꯛ ꯎꯕꯗ ꯑꯃꯨꯛꯁꯨ ꯆꯪꯕ ꯀꯤꯅ ꯂꯦꯞꯄꯒ ꯂꯩ꯫ "ꯕꯦꯝꯃ, ꯆꯪꯉꯣ, ꯃꯅꯨꯡꯗ ꯑꯩꯈꯣꯏ ꯊꯣꯏꯕꯤ ꯂꯩꯕꯅꯦ꯫" ꯄꯤꯛꯇ꯭ꯔꯨꯁꯨ ꯏꯃꯨꯡꯗ ꯄ꯭ꯔꯞ ꯄ꯭ꯔꯞ ꯆꯪꯁꯤꯜꯂꯛꯏ꯫ ꯂꯩꯅꯥ ꯐꯃꯨꯡꯗ ꯐꯤꯕꯝ ꯁꯣꯛꯅ ꯇꯥꯔ ꯂꯩꯕꯗꯨ ꯎꯕꯗ ꯄꯤꯛꯇ꯭ꯔꯨ ꯊꯃꯣꯏ ꯀꯥꯏꯔꯦ, ꯈꯣꯟꯖꯦꯜ ꯂꯤꯛꯅ, "ꯂꯩꯅꯥ!" ꯂꯩꯅꯥ ꯄꯤꯛꯇ꯭ꯔꯨꯒꯤ ꯈꯣꯟꯖꯦꯜ ꯇꯥꯕꯗ ꯃꯃꯤꯠ ꯄꯥꯡꯊꯣꯛꯂꯛꯏ, ꯑꯗꯨꯒ ꯍꯧꯒꯠꯂꯛꯂꯒ, "ꯄꯤꯛꯇ꯭ꯔꯨ, ꯅꯪ ꯁꯤꯗ ꯀꯩꯗꯧꯕ ꯂꯥꯛꯏꯅꯣ?" ꯄꯤꯛꯇ꯭ꯔꯨ ꯆꯪꯁꯤꯜꯂꯛꯂꯒ, "ꯑꯩ ꯌꯥꯝ ꯁꯣꯏꯈ꯭ꯔꯦ ꯂꯩꯅꯥ, ꯅꯪ ꯑꯩꯉꯣꯟꯗ ꯁꯥꯎꯔꯅꯣ, ꯃꯇꯨꯡꯗ ꯑꯩ ꯅꯪꯒꯤ ꯅꯨꯡꯉꯥꯏꯇꯅꯕ ꯍꯥꯏꯔꯔꯣꯏꯌꯦ꯫" ꯂꯩꯅꯥ ꯀꯞꯄꯒ, "ꯅꯪ ꯌꯥꯝ ꯐꯠꯇꯕꯅꯤ꯫ ꯃꯈꯣꯏꯅ ꯅꯪ ꯌꯥꯗ꯭ꯔꯦ ꯍꯥꯏꯅ ꯑꯩꯅꯁꯨ ꯅꯪ ꯌꯥꯔꯝꯃꯣꯏ ꯈꯟꯕꯗꯨꯗꯤ ꯅꯪ ꯂꯥꯟꯅꯤ꯫ ꯃꯔꯨꯞꯀꯤ ꯅꯨꯡꯁꯤꯕꯒ ꯏꯃꯨꯡ ꯃꯅꯨꯡꯒꯤ ꯐꯠꯇꯕꯒ ꯌꯥꯝꯅ ꯈꯦꯠꯅꯩ꯫" "ꯀꯞꯀꯅꯣꯁꯦ, ꯑꯩ ꯉꯁꯤꯗꯩꯗꯤꯅꯦ ꯅꯣꯏꯗ ꯅꯨꯡꯇꯤꯒꯤ ꯂꯥꯛꯑꯗꯣꯏꯅꯤ꯫ ꯆꯥꯛꯁꯨ ꯆꯥꯗꯦ ꯍꯥꯏꯁꯦ ꯀꯩꯒꯤꯅꯣꯕ? ꯆꯥꯊꯣꯛꯑꯣ ꯂꯥꯛꯑꯣ꯫" ꯂꯩꯅꯥ ꯍꯧꯖꯤꯛꯇ ꯃꯁꯥꯗꯣ ꯄꯤꯛꯇ꯭ꯔꯨ ꯎꯕꯗ ꯑꯅꯥꯕ ꯄꯨꯝꯕ ꯐꯈꯤꯕꯒꯨꯝ ꯇꯧꯔꯤ꯫ ꯍꯔꯥꯎꯅ, "ꯑꯩꯈꯣꯏꯅꯤ ꯆꯥꯃꯤꯟꯅꯔꯨꯁꯦ꯫" "ꯅꯤꯡꯉꯥꯏ ꯌꯥꯝ ꯇꯧꯕ꯭ꯔꯥ ꯍꯥꯏꯕꯨ ꯀꯣꯛ ꯏꯅꯝꯃ ꯑꯣꯏꯊꯣꯛꯑꯒ ꯌꯨꯝꯗ ꯊꯝꯖꯅꯤꯀꯣ꯫" ꯂꯩꯅꯥ ꯄꯥꯈꯠꯅ ꯁꯦꯠ ꯊꯥꯔꯛꯏ꯫ "ꯑꯩꯈꯣꯏꯕꯨ ꯍꯣꯏ ꯇꯥꯅꯤꯌꯦ꯫" "ꯑꯣ, ꯇꯥꯖꯁꯅꯣ, ꯃꯆꯜ ꯅꯨꯄꯤꯅ ꯃꯅꯝꯃ ꯆꯥꯛ ꯄꯤꯖꯕ ꯂꯥꯛꯑꯦꯅ ꯈꯟꯖꯅꯤ꯫" ꯂꯩꯅꯥ ꯃꯃꯣꯟ ꯅꯣꯛꯂꯛꯏ, ꯑꯃꯨꯛꯁꯨ ꯏꯀꯥꯏꯗꯨꯅ ꯇꯧꯔꯛꯂꯤ꯫ "ꯑꯗꯣ ꯄꯤꯛꯇ꯭ꯔꯨ, ꯅꯣꯏ ꯗꯗꯥꯗꯣ?" "ꯀꯩꯅꯣ, ꯍꯥꯏꯕꯤꯌꯨ ꯍꯥꯏꯔꯣ?" "ꯅꯠꯇꯤꯌꯦ, ꯑꯩꯅ ꯍꯥꯏꯗꯤ ꯃꯥꯗꯣ ꯅꯨꯄꯤ ꯀꯣꯏꯔꯝꯕꯕ, ꯍꯥꯟꯅꯩꯗꯣ ꯇꯣꯛꯅꯈ꯭ꯔꯦ ꯍꯥꯏꯗꯥꯏ?" "ꯑꯃꯗꯤ ꯍꯧꯖꯤꯛ ꯍꯧꯖꯤꯛ ꯀꯣꯏꯒꯦ ꯀꯣꯏꯒꯦ ꯇꯧꯔꯤ꯫" ꯂꯩꯅꯥ ꯁꯣꯛꯂꯒ, "ꯀꯅꯥꯅꯣ? ꯃꯁꯛ ꯐꯖꯕ꯭ꯔꯣ? ꯀꯃꯥꯏ ꯇꯧꯒꯦꯕ? ꯐꯕ꯭ꯔꯥ ꯃꯥꯗꯣ?" "ꯌꯥꯝ ꯊꯤꯅ ꯐꯈ꯭ꯔꯖꯥꯠꯅꯤꯗ꯫ ꯐꯕꯁꯨ ꯐꯩ꯫ ꯈꯨꯐ ꯑꯃ, ꯃꯥꯅ ꯆꯥꯒꯗꯕ ꯄꯣꯠꯇꯣ ꯑꯩꯈꯣꯏ ꯗꯗꯥꯒꯤ ꯂꯣꯠꯅ ꯂꯣꯠꯅ ꯊꯤꯜꯂꯛꯏꯗꯣ꯫ ꯃꯥꯗꯣ, ꯑꯗꯣ ꯅꯪ ꯈꯪꯅꯤꯡꯕ꯭ꯔꯥ?" ꯂꯩꯅꯥ ꯄꯩꯊꯣꯛꯑꯒ ꯅꯨꯡꯉꯥꯏꯇꯅ ꯂꯩ꯫ ꯃꯇꯧ ꯎꯕꯗ ꯄꯤꯛꯇ꯭ꯔꯨ ꯅꯣꯛꯂꯒ, "ꯑꯃ ꯋꯥꯠꯍꯧꯔꯦ, ꯅꯤꯡꯉꯥꯏꯁꯨ ꯌꯥꯝ ꯇꯧꯋꯦ꯫" "ꯑꯗꯣ ꯀꯅꯥꯅꯣ ꯍꯥꯏꯕ? ꯀꯩ ꯃꯤꯡ ꯀꯧꯒꯦꯕ?" "ꯍꯥꯏꯗꯣꯛꯑꯣꯏ꯫" "ꯄꯤꯛꯇ꯭ꯔꯨ?" ꯄꯤꯛꯇ꯭ꯔꯨ ꯂꯩꯅꯥꯒꯤ ꯈꯖꯥꯏꯗꯨ ꯁꯤꯛꯂꯒ, "ꯑꯣ, ꯂꯩꯅꯥ ꯀꯧꯏ꯫" "ꯁꯤ ꯑꯣꯏꯗꯤ ꯌꯥꯔꯕ?" ꯑꯅꯤꯗꯨ ꯍꯔꯥꯎ ꯍꯔꯥꯎ ꯋꯥꯔꯤ ꯋꯥꯇꯥꯏ ꯀꯌꯥ ꯇꯧꯔꯒ ꯆꯥꯛ ꯏꯁꯤꯡ ꯄꯨꯟꯅ ꯆꯥꯃꯤꯟꯅꯔꯒ ꯂꯩꯔꯤ꯫ ꯑꯃꯔꯣꯝꯗ ꯁꯅꯤꯒꯤ ꯃꯔꯝꯅ ꯏꯃꯨꯡꯗꯣ ꯏꯔꯥꯡ ꯊꯣꯛꯇꯨꯅ ꯂꯩꯔꯦ꯫ ꯅ꯭ꯌꯨꯇꯟ ꯑꯣꯏꯔꯝꯃꯒꯗꯤ ꯇꯨꯃꯤꯟꯅ ꯉꯥꯛ ꯉꯥꯡꯂꯒꯁꯨ ꯇꯣꯛꯈꯤꯕ ꯌꯥꯕꯅꯤ꯫ ꯑꯗꯨꯕꯨ ꯁꯅꯤꯗꯤ ꯃꯤꯅ ꯃꯥꯒꯤ ꯆꯤꯟꯊꯛꯇ ꯋꯥꯍꯩ ꯑꯃꯒꯤ ꯆꯥꯡ ꯍꯦꯟꯖꯤꯟꯕ ꯌꯥꯗꯦ ꯍꯥꯏꯕꯗꯨ ꯎꯠꯂꯛꯂꯤ꯫ "ꯌꯨꯝꯁꯤꯗ ꯉꯥꯏꯍꯥꯛ ꯐꯥꯎ ꯄꯟꯗꯨꯅ ꯂꯩꯅꯤꯡꯗꯕꯒꯤ ꯐꯤꯕꯝꯗꯅꯦ ꯑꯩꯅ ꯍꯧꯖꯤꯛ ꯇꯧꯔꯤꯕꯁꯦ꯫ ꯀꯅꯥꯏ ꯃꯆꯥꯅꯕꯨ ꯈꯥꯡꯗꯨꯅ ꯂꯩꯕ ꯉꯝꯗꯧꯔꯤꯒꯦ? ꯁꯨꯝꯕ ꯐꯦꯃꯤꯂꯤ ꯄ꯭ꯔꯣꯕ꯭ꯂꯦꯝ ꯀꯌꯥꯁꯤꯅ ꯏꯟꯈꯠꯂꯛꯂꯤꯕ ꯄꯨꯟꯁꯤ ꯀꯌꯥ ꯑꯃ ꯃꯄꯥ ꯃꯃꯥꯒꯤ ꯃꯤꯅꯩꯗꯒꯤꯅꯦ ꯈꯥꯡꯕ ꯉꯝꯗꯗꯅ ꯁꯨꯁꯥꯏꯗ ꯇꯧꯔꯒ ꯁꯤꯕ ꯀꯌꯥꯅꯤ꯫" ꯂꯩꯃ ꯆꯪꯉꯛꯂꯒ ꯁꯅꯤꯕꯨ ꯐꯨꯗꯣꯏ ꯇꯧꯔꯛꯏ꯫ ꯁꯅꯥꯍꯜꯅ ꯐꯥꯔꯒ, "ꯋꯥꯁꯦ ꯑꯃꯨꯛꯇ ꯐꯖꯅ ꯅꯦ ꯇꯥꯅ ꯉꯥꯡꯅꯈꯤꯁꯤꯅꯦ꯫ ꯀꯔꯤꯅꯣ ꯅꯣꯏꯅ ꯉꯥꯡꯅꯔꯤꯕ ꯃꯌꯥꯝꯁꯦ?" ꯂꯩꯃꯅ, "ꯑꯩꯒꯤ ꯆꯤꯟꯊꯛꯁꯤꯗ ꯃꯥꯅ ꯈꯨꯝꯃꯒ ꯇꯥꯛꯈꯤꯒꯗ꯭ꯔꯣ ꯑꯩꯕꯨ ꯑꯁꯨꯝꯅ? ꯀꯩꯁꯨ ꯂꯩꯇꯕꯤ ꯂꯝꯖꯥ ꯁꯔꯥ ꯍꯨꯔꯥꯟꯕꯤꯗꯨꯒꯤꯗꯃꯛꯇꯅꯤꯅꯦ ꯃꯥꯅ ꯑꯩꯉꯣꯟꯗ ꯈꯨꯝꯃꯤꯕ ꯃꯌꯥꯝꯁꯦ꯫" ꯁꯅꯤꯁꯨ ꯁꯥꯎꯅ, "ꯃꯈꯣꯏꯁꯤꯕꯨ ꯑꯣꯏꯅꯤꯡꯂꯒ ꯍꯦꯛꯇ ꯑꯣꯏꯈꯤꯕ꯭ꯔꯣ? ꯀꯩꯒꯨꯝꯕ ꯅꯣꯏꯅ ꯃꯅꯨꯡ ꯃꯇꯝ ꯆꯥꯗꯅ ꯉꯟꯅ ꯂꯩꯈꯤꯗꯕ ꯊꯣꯛꯑꯗꯤ, ꯂꯩꯍꯧꯔꯤꯕ ꯅꯆꯥ ꯑꯩꯈꯣꯏꯁꯦ ꯂꯝꯖꯥ ꯁꯔꯥ ꯑꯣꯏꯗꯧꯔꯤꯕ꯭ꯔꯥ? ꯃꯁꯤꯗꯁꯨ ꯑꯩꯈꯣꯏꯒꯤ ꯄꯥꯞꯅꯅꯦ ꯍꯥꯏꯒꯗꯧꯔꯤꯕ꯭ꯔꯥ?" ꯁꯅꯥꯍꯜꯅ, "ꯀꯩꯅꯣ ꯅꯈꯣꯏꯅ ꯇꯧꯔꯤꯕꯁꯤꯡꯁꯤꯕꯣ? ꯀꯩꯔꯣꯏ ꯂꯩꯀꯥꯏ ꯄꯥꯜꯂꯤꯅꯦ, ꯃꯤꯅ ꯇꯥꯔꯒ ꯀꯔꯤ ꯈꯟꯈꯤꯗꯧꯔꯤꯒꯦ? ꯃꯃꯥꯁꯨ ꯍꯟꯗꯦ, ꯃꯆꯥꯁꯨ ꯍꯟꯗꯦ, ꯐꯖꯅ ꯉꯥꯡꯅꯕ ꯌꯥꯕ ꯋꯥꯁꯤꯗ꯫" ꯂꯩꯃ ꯑꯃꯨꯛ ꯑꯣꯟꯁꯤꯜꯂꯛꯂꯒ, "ꯑꯉꯥꯡꯁꯦ ꯃꯥꯡꯍꯜꯂꯒꯦ ꯍꯥꯏꯔꯤꯕ꯭ꯔꯣ ꯅꯪꯅ? ꯁ꯭ꯀꯨꯜꯗꯨꯗ ꯅꯪꯅ ꯂꯧꯊꯣꯛꯑꯒ ꯅꯝꯗꯅ ꯇꯝꯍꯟꯈꯤꯕ ꯅꯠꯇ꯭ꯔꯣ? ꯍꯧꯖꯤꯛꯇꯤ ꯍꯥꯟꯅꯒ ꯃꯥꯟꯅꯗꯕ ꯃꯑꯣꯡ ꯀꯌꯥꯁꯤꯗ ꯑꯩꯈꯣꯏꯒꯤ ꯆꯤꯟꯊꯛꯇ ꯈꯨꯝꯗꯨꯅ ꯃꯃꯥ ꯃꯄꯥ ꯐꯥꯎ ꯃꯁꯛ ꯈꯪꯗ꯭ꯔꯦ꯫" ꯁꯅꯥꯍꯜꯅ, "ꯁ꯭ꯀꯨꯜꯗꯨꯗ ꯊꯣꯛꯈꯤꯕ ꯃꯌꯥꯝꯗꯨ ꯅꯪꯅ ꯀꯥꯎꯕꯒꯨꯝꯅ ꯇꯧꯔꯤꯕꯁꯦ ꯀꯔꯤꯒꯤꯅꯣ? ꯃꯈꯣꯏꯅ ꯏꯆꯥꯁꯤꯕꯨ ꯃꯨꯟꯗꯨꯅ ꯆꯠꯈꯤꯕꯗꯨꯔꯣ ꯅꯪꯅ ꯄꯥꯝꯃꯤꯁꯦ?" "ꯑꯩ ꯑꯃꯠꯇ ꯇꯥꯕ ꯄꯥꯝꯗꯤꯌꯦ꯫ ꯑꯩꯅ ꯌꯥꯗꯕ ꯊꯕꯛ ꯑꯃꯠꯇ ꯌꯨꯝꯁꯤꯗ ꯇꯧꯕꯁꯨ ꯌꯥꯔꯣꯏ꯫ ꯇꯧꯒꯦ ꯈꯜꯂꯛꯄ ꯃꯤꯀꯨꯞꯇꯅꯦ꯫" "ꯅꯪꯕꯨ ꯀꯔꯝꯕ ꯃꯃꯥꯅꯣ? ꯑꯉꯥꯡꯁꯦ ꯈꯔ ꯂꯩꯔꯗꯤ ꯉꯥꯎꯔꯒ ꯆꯠꯈꯤꯕ ꯇꯥꯔꯦ꯫ ꯒ꯭ꯌꯥꯟꯁꯦ ꯈꯤꯇꯪꯗꯤ ꯇꯥꯕ ꯌꯥꯔꯦ꯫ ꯑꯁꯨꯛ ꯀꯨꯏꯕꯁꯦ ꯑꯩ ꯈꯥꯡꯗꯨꯅ ꯂꯥꯛꯂꯤꯗꯅ, ꯍꯧꯖꯤꯛꯇꯤ ꯑꯩ ꯈꯥꯡꯕ ꯉꯝꯕꯒꯤ ꯁꯛꯇꯤ ꯂꯩꯔꯛꯇ꯭ꯔꯦ꯫" ꯂꯩꯃꯅ, "ꯑꯩꯅ ꯄꯥꯝꯗꯕ ꯊꯕꯛꯇꯤ ꯌꯨꯝꯁꯤꯗ ꯀꯅꯥꯝꯇꯅ ꯇꯧꯕꯁꯨ ꯌꯥꯔꯣꯏ꯫ ꯑꯩꯒꯤ ꯏꯆꯥꯁꯦ ꯑꯩꯒꯤꯅꯦ, ꯑꯩꯒꯤ꯫ ꯌꯨꯝꯁꯤꯁꯨ ꯑꯩꯒꯤ꯫" ꯁꯅꯥꯍꯜ ꯁꯥꯎꯔꯒ, "ꯑꯣ, ꯅꯪꯅ ꯌꯨꯝꯁꯦ ꯁꯥꯈꯤ ꯍꯥꯏꯕꯒꯤ ꯑꯣꯏꯔꯦꯀꯣ, ꯅꯍꯥꯟ ꯃꯈꯩ ꯇꯧꯔꯝꯂꯤꯕ ꯉꯥꯡꯉꯤ ꯁꯛꯏꯕ ꯃꯌꯥꯝꯁꯤꯗꯤ?" ꯂꯩꯃ ꯂꯩꯊꯣꯛꯑꯒ, "ꯑꯩꯗꯤ ꯀꯔꯤꯁꯨ ꯇꯥꯕ ꯄꯥꯝꯗꯦ ꯅꯈꯣꯏꯒꯤ ꯋꯥ ꯑꯃꯠꯇ꯫" "ꯍꯦ, ꯋꯥꯗꯣ ꯃꯈꯥ ꯇꯥꯔꯛꯀꯅꯨ꯫ ꯑꯩ ꯉꯁꯤ ꯍꯥꯏꯕ ꯅꯨꯃꯤꯠꯁꯤꯗꯒꯤ ꯌꯨꯝꯁꯤꯗ ꯆꯪꯉꯛꯑꯔꯣꯏ꯫ ꯃꯁꯤꯃꯗꯤ ꯈꯪꯖꯤꯜꯂꯨ꯫ ꯅꯪ ꯅꯨꯄꯤ ꯑꯃꯅ ꯃꯥꯒꯤ ꯃꯄꯨꯔꯣꯏꯕ ꯑꯗꯨꯒꯤ ꯃꯊꯛꯇ ꯀꯥꯔꯒ ꯅꯦꯠꯂꯒ ꯆꯠꯄ ꯄꯪꯌꯥꯗ ꯌꯥꯗꯧꯕ ꯁꯅꯥꯍꯜ ꯅꯠꯇꯦ, ꯈꯪꯉꯕ? ꯑꯩ ꯌꯨꯝꯁꯤꯗꯁꯨ ꯂꯩꯔꯣꯏ꯫ ꯃꯇꯝ ꯑꯃꯗ ꯅꯪ ꯅꯁꯥꯁꯦ ꯅꯁꯥꯅ ꯀꯅꯥꯅꯣ ꯈꯪꯉꯛꯄ ꯃꯤꯀꯨꯞꯇꯣ ꯑꯣꯏꯗ꯭ꯔꯤ ꯐꯥꯎꯕ ꯑꯩ ꯌꯨꯝꯁꯤꯗ ꯈꯣꯡꯒꯨꯜ ꯇꯥꯔꯛꯂꯣꯏ꯫ ꯑꯩ ꯀꯅꯥꯝꯇꯒꯤ ꯃꯈꯥꯗ ꯂꯩꯕ ꯃꯤꯁꯛ ꯑꯃ ꯅꯠꯇꯦ꯫ ꯆꯠꯂꯣ, ꯅꯪ ꯌꯥꯎꯗ꯭ꯔꯁꯨꯅꯦ ꯏꯇꯣꯝꯇ ꯍꯤꯡꯕ ꯉꯝꯅꯤ꯫ ꯍꯤꯡꯗꯨꯅꯁꯨ ꯉꯁꯤ ꯐꯥꯎꯕ ꯂꯥꯛꯂꯤ꯫" ꯉꯁꯥꯏꯗꯒꯤ ꯉꯥꯡꯅꯔꯤꯕꯁꯤꯡꯗꯨ ꯇꯥꯔꯒ ꯅꯥꯀꯟꯗ ꯃꯨꯅꯥꯟꯒ ꯃꯤꯠꯈꯨꯒꯗꯣ ꯌꯦꯡꯅꯔꯒ ꯂꯩ꯫ ꯑꯅꯤꯗꯨ ꯏꯪꯒꯤꯠ ꯇꯧꯔꯛꯂꯒ ꯃꯣꯃꯣꯟ ꯅꯣꯛꯅꯔꯤ꯫ ꯁꯅꯥꯍꯜ ꯁꯥꯎꯔꯒ ꯌꯨꯝꯗꯨ ꯊꯥꯗꯣꯛꯂꯒ ꯆꯠꯈ꯭ꯔꯦ꯫ ꯂꯩꯃ ꯃꯆꯤꯟꯗ ꯁꯣꯜꯂꯛꯂꯤ꯫ ꯅꯪ ꯌꯥꯎꯗ꯭ꯔꯒ ꯑꯩꯁꯦ ꯍꯤꯡꯕ ꯉꯝꯃꯣꯏꯗꯧꯕꯗꯨ ꯃꯉꯥꯏꯔꯦ꯫" ꯁꯅꯤꯗꯨ ꯃꯁꯥ ꯍꯩꯅꯗ꯭ꯔꯕꯅꯤ ꯃꯐꯝꯁꯤꯗ ꯂꯩꯕ, ꯑꯗꯨꯕꯨ ꯎꯄꯥꯏ ꯂꯩꯇ ꯇꯨꯃꯤꯟꯅ ꯆꯪꯒꯦ ꯇꯧꯔꯛꯏ꯫ "ꯅꯪꯅ ꯇꯧꯔꯤꯁꯤꯅ ꯀꯔꯤꯅꯣ?" "ꯑꯩꯅ ꯀꯩꯗꯧꯔꯕ?" "ꯑꯩꯅ ꯌꯥꯗꯕ ꯊꯕꯛ ꯇꯧꯔꯗꯤꯅꯦ, ꯑꯐꯕ ꯀꯩꯗꯧꯅꯨꯡꯗ ꯑꯣꯏꯔꯣꯏ꯫" ꯁꯅꯤ ꯋꯥ ꯃꯈꯥ ꯈꯨꯝꯂꯝꯗꯅ ꯇꯨꯃꯤꯟꯅ ꯑꯗꯨꯃꯛ ꯃꯥꯒꯤ ꯀꯥ ꯇꯝꯅ ꯆꯪꯂꯛꯏ꯫ ꯑꯗꯨꯒ ꯈꯨꯗꯛꯇꯨꯗ ꯅ꯭ꯌꯨꯇꯟꯗ ꯀꯣꯜ ꯇꯧꯏ꯫ "ꯅꯪ ꯀꯥꯏꯗ ꯂꯩ?" ꯅ꯭ꯌꯨꯇꯟꯅ, "ꯃꯗꯨ ꯊꯤꯕꯒꯤ ꯗꯔꯀꯥꯔꯁꯤꯅ ꯀꯩꯅꯣ? ꯂꯥꯛꯑꯣ ꯍꯧꯖꯤꯛꯃꯛ, ꯑꯩ ꯌꯨꯝꯁꯤꯗ ꯁꯦꯀꯦꯟ ꯑꯃ ꯄꯟꯊꯔꯒꯅꯦ ꯂꯩꯅꯤꯡꯗ꯭ꯔꯦ, ꯀꯣꯛꯁꯦ ꯆꯥꯛꯂꯛꯇꯣꯔꯦ꯫" ꯅ꯭ꯌꯨꯇꯟ ꯅꯣꯛꯂꯒ, "ꯃꯗꯨ ꯅꯠꯇ꯭ꯔꯣ ꯅꯪꯅ ꯄꯥꯝꯃꯤꯗꯣ?" ꯁꯅꯤ ꯈꯣꯟ ꯀꯜꯂꯞꯅ, "ꯐꯥꯒꯤ ꯅꯠꯇꯤꯌꯦ, ꯍꯧꯖꯤꯛꯃꯛ ꯂꯥꯛꯑꯣ꯫" ꯅꯍꯥꯟ ꯃꯈꯩ ꯅ꯭ꯌꯨꯇꯟꯅ ꯀꯔꯝꯕ ꯐꯤꯕꯝꯗ ꯂꯩ ꯍꯥꯏꯕꯁꯦ ꯃꯥ ꯍꯧꯖꯤꯛꯇꯤ ꯄꯨꯝꯅꯃꯛ ꯈꯪꯕꯗ ꯁꯅꯤꯗꯤ ꯃꯁꯥꯗꯨ ꯂꯩꯕ ꯌꯥꯗ꯭ꯔꯦ, ꯃꯄꯥꯜ ꯊꯣꯛꯅꯤꯡꯕꯅ꯫ ꯉꯥꯏꯍꯥꯛꯀꯤ ꯃꯇꯨꯡꯗꯅꯤ ꯅ꯭ꯌꯨꯇꯟ ꯇꯨꯃꯤꯟꯅ ꯃꯤꯔꯛ ꯅꯥꯔꯛ ꯌꯦꯡꯂꯒ ꯂꯣꯠꯅ ꯆꯪꯂꯛꯏ꯫ ꯃꯄꯥꯜꯗ ꯀꯅꯥꯁꯨ ꯂꯩꯇꯕ ꯎꯕꯗ ꯏꯃꯨꯡꯗ ꯇꯞꯅ ꯆꯪꯂꯛꯏ꯫ ꯍꯨꯔꯥꯟ ꯆꯤꯟꯊꯤ ꯇꯧꯕ ꯃꯤꯒꯤ ꯃꯑꯣꯡꯗꯅꯤ ꯃꯥꯅ ꯆꯪꯉꯛꯏꯕ ꯐꯤꯕꯝꯗꯣ꯫ ꯃꯃꯥꯏ ꯃꯃꯤꯠꯁꯤꯡꯗꯨꯁꯨ ꯂꯣꯏꯅ ꯈꯨꯝꯖꯤꯜꯂꯒ, ꯑꯗꯨꯕꯨ ꯅꯥꯀꯟꯗꯩ ꯂꯩꯃꯅ ꯂꯥꯎꯔꯛꯏ, "ꯀꯅꯥꯅꯣ? ꯍꯨꯔꯥꯟꯕ ꯆꯪꯉꯦ!" ꯅ꯭ꯌꯨꯇꯟ ꯄꯥꯈꯠꯄꯣꯏ ꯀꯩꯕꯣꯏ ꯑꯃꯨꯛ ꯆꯦꯟꯊꯣꯛꯇꯣꯏꯒꯤ ꯇꯧꯔꯛꯏ꯫ ꯑꯗꯨ ꯎꯕꯗ ꯃꯨꯅꯥꯟ ꯈꯣꯡꯂꯩ ꯊꯨꯅ ꯆꯪꯁꯤꯜꯂꯛꯂꯒ ꯅꯝꯁꯤꯟꯗꯨꯅ ꯊꯝꯃꯤ꯫ "ꯌꯨꯝꯁꯤꯗ ꯀꯩꯗꯧꯕ ꯆꯪꯉꯛꯏꯅꯣ? ꯃꯥꯁꯛꯇꯨ ꯂꯧꯊꯣꯛ!" ꯅ꯭ꯌꯨꯇꯟꯅ ꯐꯅ ꯅꯥꯟꯊꯣꯛꯅꯕ ꯍꯣꯠꯅꯔꯁꯨ ꯎꯄꯥꯏ ꯂꯩꯇꯦ꯫ ꯁꯤꯗ ꯅꯠꯇꯅ ꯎꯞꯄꯤꯕ ꯃꯥꯁꯛꯇꯨ ꯅꯝꯗꯅ ꯆꯤꯡꯊꯣꯛꯏ꯫ ꯃꯌꯥꯝꯗꯣ ꯉꯛꯅ ꯅ꯭ꯌꯨꯇꯟꯗ ꯂꯣꯏꯅꯃꯛ ꯌꯦꯡꯂꯛꯂꯤ꯫ ꯑꯗꯨꯕꯨ ꯅ꯭ꯌꯨꯇꯟ ꯃꯁꯥꯗꯣ ꯄꯥꯈꯠꯄꯅ ꯂꯣꯏꯔꯦ꯫ ꯏꯃꯨꯡꯁꯤꯗ ꯁꯅꯤꯁꯨ ꯂꯩꯔꯝꯒꯅꯤ ꯍꯥꯏꯕꯁꯤꯒꯤ ꯋꯥꯈꯜꯗ꯫ "ꯊꯣꯏꯕ, ꯅꯪꯗꯤ ꯃꯇꯧ ꯀꯔꯝꯅ?" ꯃꯤꯠꯀꯣꯟꯅ ꯃꯈꯨꯠ ꯊꯤꯜꯂꯒ, "ꯇꯨ, ꯁꯨꯃꯥꯏꯅꯅꯦ ꯍꯦꯛ ꯍꯦꯛ ꯇꯧꯔꯤꯁꯦ꯫ ꯅꯍꯥꯟꯈꯩꯗꯤ ꯑꯩꯕꯨ ꯑꯉꯥꯎꯕ ꯇꯥꯍꯟꯕ ꯅꯠꯇ꯭ꯔꯣ? ꯍꯧꯖꯤꯛꯇꯤ ꯈꯪꯉꯕ꯭ꯔꯥ ꯌꯦꯡꯉꯨ꯫" ꯃꯨꯅꯥꯟꯅ, "ꯑꯩꯈꯣꯏ ꯊꯣꯏꯕ ꯍꯧꯖꯤꯛꯇ ꯀꯥ ꯃꯅꯨꯡꯗ ꯂꯩꯍꯧꯕꯅꯦ꯫ ꯁꯤꯗꯤ ꯐꯤꯕꯝ ꯑꯃ ꯇꯧꯔꯦꯗꯅ꯫" ꯅ꯭ꯌꯨꯇꯟꯅ ꯋꯥ ꯉꯥꯡꯗꯦ, ꯑꯀꯣꯏꯕꯗꯣ ꯀꯤꯔꯨꯞ ꯀꯤꯔꯨꯞ ꯌꯦꯡꯂꯒ ꯂꯩ꯫ ꯂꯩꯃ ꯆꯪꯁꯤꯜꯂꯛꯂꯒ ꯅ꯭ꯌꯨꯇꯟꯒꯤ ꯃꯃꯥꯏ ꯅꯥꯜꯂꯛꯏ꯫ "ꯅꯪ ꯊꯣꯏꯕ?" ꯅ꯭ꯌꯨꯇꯟ ꯇꯞꯅ ꯃꯉꯧꯇꯨ ꯅꯣꯝꯃꯤ, ꯃꯥꯅꯦ ꯍꯥꯏꯕꯒꯨꯝꯅ꯫ ꯃꯨꯅꯥꯟꯅ, "ꯀꯥ ꯃꯅꯨꯡꯗ ꯑꯃꯨꯛꯇ ꯌꯦꯡꯁꯦ, ꯍꯧꯖꯤꯛꯇ ꯂꯩꯍꯧꯕꯅꯦ꯫" ꯂꯩꯃ, "ꯅꯪ ꯀꯅꯥꯅꯣ?" ꯅ꯭ꯌꯨꯇꯟ ꯇꯞꯅ, "ꯑꯩꯅꯦ꯫" ꯂꯩꯔꯤꯕꯁꯤꯡꯗꯨꯅ ꯅꯤꯇꯟꯕꯨ ꯊꯥꯖꯗꯕꯩ ꯐꯥꯗꯨꯅ ꯊꯝꯂꯤ꯫ ꯑꯗꯨꯒ ꯀꯥ ꯃꯅꯨꯡꯗ ꯃꯈꯣꯏꯅ ꯌꯦꯡꯅꯕ ꯇꯧꯔꯛꯂꯤ꯫ ꯅ꯭ꯌꯨꯇꯟ ꯁꯅꯤ ꯂꯩꯔꯝꯅꯤ ꯍꯥꯏꯅ ꯄꯥꯈꯠꯅ, "ꯅꯠꯇꯦ, ꯅꯠꯇꯦ, ꯃꯅꯨꯡ ꯆꯪꯒꯅꯨ꯫" ꯃꯨꯅꯥꯟꯈꯣꯏꯁꯨ ꯌꯥꯝ ꯊꯨꯅ ꯀꯥ ꯃꯅꯨꯡ ꯆꯪꯂꯛꯏ꯫ ꯑꯗꯨꯕꯨ ꯀꯅꯥꯁꯨ ꯂꯩꯔꯝꯗ꯭ꯔꯦ꯫ ꯅ꯭ꯌꯨꯇꯟ ꯄꯥꯈꯠꯄꯅ ꯃꯁꯥꯗꯨ ꯂꯩꯕ ꯌꯥꯗ꯭ꯔꯕꯅꯤ꯫ ꯃꯤꯠꯈꯨꯅ, "ꯀꯅꯥꯁꯨ ꯂꯩꯇꯅ ꯁꯤꯗꯤ ꯍꯧꯖꯤꯛ ꯋꯥꯏꯗ ꯂꯩꯍꯧꯕꯅꯤ꯫" ꯃꯨꯅꯥꯟꯈꯣꯏ ꯀꯅꯥꯒꯤ ꯀꯥꯡꯈꯜꯂꯨꯒ ꯋꯥꯁꯔꯨꯝ ꯃꯐꯝ ꯄꯨꯝꯅꯃꯛ ꯊꯤꯔꯛꯄꯗ ꯂꯩꯔꯝꯗ꯭ꯔꯦ꯫ ꯑꯗꯨ ꯎꯕꯗ ꯅ꯭ꯌꯨꯇꯟ ꯁꯣꯔ ꯑꯁꯥꯡꯕ ꯑꯃ ꯍꯣꯟꯗꯣꯛꯏ꯫ ꯂꯩꯃ ꯑꯃꯨꯛꯁꯨ ꯆꯤꯡꯅꯅ ꯅ꯭ꯌꯨꯇꯟꯗ ꯌꯥꯝ ꯃꯨꯟꯅ ꯌꯦꯡꯂꯒ, "ꯀꯝꯗꯧꯅ ꯃꯄꯥꯜꯗꯒꯤ ꯅꯃꯥꯏ ꯅꯃꯤꯠ ꯈꯨꯝꯃꯒ ꯆꯪꯉꯛꯏꯕ?" ꯅ꯭ꯌꯨꯇꯟ ꯂꯠꯂ ꯇꯧꯔꯒ, "ꯃꯄꯥꯜꯗ ꯀꯩꯅꯣꯝꯃ ꯁꯦꯡꯒꯦꯅ ꯃꯥꯛꯁ ꯎꯞꯂꯝꯕꯅꯤ꯫" ꯃꯨꯅꯥꯟꯗꯤ ꯊꯥꯖꯕ ꯉꯝꯂꯝꯗꯦ, ꯃꯔꯝꯗꯤ ꯁꯤꯗꯩ ꯍꯦꯟꯕ ꯀꯌꯥ ꯀꯌꯥ ꯊꯦꯡꯅꯔꯒ ꯂꯥꯛꯄ ꯃꯔꯝꯅ꯫ "ꯑꯩ ꯃꯁꯤ ꯀꯔꯤꯅꯣ ꯍꯥꯏꯕ ꯒ꯭ꯌꯥꯟ ꯇꯥꯕ ꯉꯝꯗꯦ꯫ ꯑꯗꯨꯒ ꯑꯩꯒꯤ ꯏꯃꯤꯠꯁꯤꯅꯁꯨ ꯃꯥꯒꯤ ꯉꯥꯏꯍꯥꯛ ꯉꯥꯏꯍꯥꯛꯀꯤ ꯑꯍꯣꯡꯕ ꯀꯌꯥ ꯎꯔꯕꯅꯤ꯫" ꯃꯤꯠꯈꯨꯅ, "ꯑꯩꯁꯨ ꯎꯔꯦ, ꯃꯁꯤ ꯀꯔꯤꯅꯣ ꯍꯥꯏꯕ ꯊꯤꯗꯣꯛꯀꯅꯤ ꯑꯩ꯫" ꯅ꯭ꯌꯨꯇꯟꯗꯨ ꯀꯔꯤ ꯍꯥꯏꯗꯣꯏꯅꯣ ꯍꯥꯏꯕ ꯈꯨꯝꯐꯝ ꯈꯪꯗ꯭ꯔꯦ꯫ ꯁꯅꯤ ꯑꯣꯏꯔꯒꯗꯤ ꯑꯋꯥꯏ ꯑꯈꯨꯝ ꯇꯧꯔꯝꯕ ꯌꯥꯕꯅꯤ꯫ ꯎꯄꯥꯏ ꯂꯩꯔꯛꯇꯕꯗꯩ ꯃꯥꯒꯤ ꯍꯦꯛ ꯍꯦꯛ ꯋꯥꯁꯔꯨꯝꯗ ꯆꯪꯂꯒ ꯊꯣꯡ ꯂꯣꯟꯁꯤꯟꯕꯤꯗꯨ ꯇꯧꯔꯒ ꯂꯩꯈ꯭ꯔꯦ꯫ ꯂꯩꯔꯤꯕꯁꯤꯡꯗꯨꯁꯨ ꯃꯥꯅ ꯑꯁꯨꯝꯅ ꯇꯧꯔꯛꯂꯗꯤ ꯁꯨꯡꯊꯣꯛ ꯊꯣꯛꯂꯔꯣꯏ ꯍꯥꯏꯕꯁꯦ ꯈꯪꯕ ꯃꯔꯝꯅ ꯂꯣꯏꯅ ꯃꯔꯤ ꯃꯔꯤ ꯊꯣꯛꯅꯈ꯭ꯔꯦ꯫ ꯑꯗꯨꯕꯨ ꯃꯨꯅꯥꯟ ꯃꯇꯩ ꯃꯅꯥꯎꯗꯤ ꯀꯔꯤꯅꯣ ꯍꯥꯏꯕ ꯃꯀꯣꯛꯇ ꯆꯞ ꯆꯥꯅ ꯈꯪꯈ꯭ꯔꯦ ꯈꯪꯗꯣꯛꯀꯦ ꯍꯥꯏꯅ꯫ ꯅ꯭ꯌꯨꯇꯟ ꯀꯥ ꯃꯅꯨꯡꯗ ꯂꯩꯔꯒ ꯃꯁꯥꯗꯨ ꯋꯥꯏ ꯁꯪꯕꯒꯨꯝ ꯇꯧꯔꯛꯂꯤ꯫ ꯉꯁꯥꯏꯗꯒꯤ ꯐꯥꯖꯤꯜꯂꯒ ꯄꯨꯟꯖꯤꯜꯂꯒ ꯂꯩꯔꯝꯕꯁꯤꯡꯗꯨ ꯇꯞꯊꯖꯔꯛꯂꯤ꯫ ꯈꯨꯗꯛꯇꯨꯗ ꯁꯅꯤꯗ ꯀꯣꯜ ꯇꯧꯏ꯫